ꯂꯦꯞꯄ ꯅꯥꯏꯗꯅ ꯎꯪꯂꯤꯕ ꯁꯤꯂꯤꯡ ꯐꯦꯟ ꯃꯈꯣꯜꯗꯨ ꯅꯠꯇꯅ ꯔꯨꯝ ꯑꯗꯨ ꯄꯨꯡꯆꯤꯛ ꯆꯤꯛꯂꯤ꯫ ꯑꯆꯤꯛꯄ ꯑꯗꯨ ꯊꯨꯒꯥꯏꯕꯤꯅꯕ ꯀꯅꯥꯒꯤꯁꯨ ꯃꯇꯤꯛ ꯑꯣꯏꯗ꯭ꯔꯕ꯭ꯔꯥ? ꯐꯤꯕꯝ ꯑꯗꯨꯅ ꯇꯥꯟꯖꯥꯗꯨꯅ ꯄꯨꯛꯅꯤꯡ ꯏꯪꯊꯈ꯭ꯔꯕ, ꯑꯗꯨꯛꯀꯤ ꯃꯇꯤꯛ ꯇꯞꯊꯈ꯭ꯔꯕ ꯑꯩꯒꯤ ꯄꯨꯛꯅꯤꯡꯕꯨꯗꯤ ꯊꯃꯣꯏꯅ ꯋꯥꯔꯧꯔꯤ꯫ ꯀꯔꯤ ꯀꯔꯝꯕ ꯄꯥꯎꯈꯨꯝ ꯑꯃ ꯁꯦꯝ ꯁꯥꯗꯨꯅ ꯄꯨꯊꯣꯔꯛꯀꯗꯧꯔꯤꯕ? ꯄꯥꯎꯈꯨꯝ ꯑꯗꯨꯅ ꯊꯃꯣꯏꯕꯨ ꯑꯄꯦꯟꯕ ꯄꯣꯛꯍꯟꯕ ꯉꯝꯒꯗꯧꯔꯤꯕ꯭ꯔꯥ? ꯊꯃꯣꯏꯒꯤ ꯑꯄꯦꯟꯕꯗꯨꯗꯅꯤ ꯑꯩꯅ ꯄꯥꯝꯖꯕꯁꯨ꯫ ꯑꯗꯨꯕꯨ ꯆꯤꯟꯕꯥꯜꯅ ꯃꯤꯔꯥꯏꯔꯦ꯫ "ꯑꯩ ꯊꯝꯃꯒꯦ꯫ ꯁꯣꯏꯗꯅ ꯀꯣꯜ ꯇꯧꯔꯝꯕꯅꯦ꯫ ꯁꯣꯔꯤ꯫" ꯄꯥꯎꯈꯨꯝ ꯑꯃꯠꯇ ꯄꯤꯔꯛꯇꯦ꯫ ꯑꯩꯁꯨ ꯁꯦꯀꯦꯟ 2ꯃꯨꯛ ꯃꯥꯅ ꯀꯔꯤ ꯍꯥꯏꯔꯛꯏ ꯉꯥꯏꯔꯨꯏ꯫ ꯑꯗꯨꯕꯨ ꯏꯀꯥꯏꯔꯛꯇꯨꯅ ꯀꯛꯂꯦ꯫ ꯃꯤꯀꯨꯞ ꯑꯗꯨꯗ ꯑꯗꯨꯛꯀꯤ ꯃꯇꯤꯛ ꯁꯣꯟꯊꯈ꯭ꯔꯦ, ꯇꯥꯏꯕꯪ ꯑꯁꯤꯗ ꯈ꯭ꯋꯥꯏꯗꯒꯤ ꯑꯇꯣꯟꯕ ꯊꯋꯥꯏ ꯑꯃꯒꯨꯝ꯫ ꯄꯥꯡꯒꯜ ꯄꯨꯊꯣꯛꯄ, ꯊꯧꯅꯥ ꯎꯠꯄꯒꯤ ꯍꯛ ꯄꯨꯝꯕ ꯃꯇꯝ ꯃꯥꯅ ꯃꯨꯟꯕꯤꯈ꯭ꯔꯦ꯫ ꯑꯁꯤꯒꯨꯝꯕ ꯃꯤꯀꯨꯞ ꯑꯃ ꯂꯥꯛꯀꯅꯤ ꯍꯥꯏꯕꯗꯤ ꯑꯩ ꯈꯜꯂꯨꯗꯕꯅꯤ꯫ "ꯍꯌꯦꯡꯋꯥꯏꯅꯦ, ꯀꯧꯅꯕ ꯐꯥꯎ ꯉꯝꯂꯣꯏ꯫ ꯍꯥꯏꯕꯤꯗꯦ ꯍꯥꯏꯅꯨ꯫" "ꯅꯪꯅ ꯑꯩꯕꯨ ꯀꯧꯔꯣꯏꯒꯦ ꯍꯥꯏꯔꯗꯤ ꯈꯪꯗ꯭ꯔꯦ꯫ ꯑꯩꯅꯗꯤ ꯑꯗꯨꯝ ꯀꯧꯔꯛꯀꯅꯤ꯫" "ꯈꯠꯅꯔꯕꯗꯤ ꯑꯩꯗꯤ ꯁꯨꯡꯀꯧ ꯀꯧꯔꯣꯏ꯫ ꯑꯩꯗꯤ ꯍꯥꯏꯁꯤꯅꯤ꯫" "ꯌꯥꯝꯕꯨꯡ, ꯅꯪ ꯈꯠꯅꯕ ꯌꯥꯝ ꯍꯧꯖꯅꯨ꯫ ꯑꯃꯨꯛꯇꯪ ꯁꯥꯎꯈ꯭ꯔꯕꯗꯤ ꯂꯣꯏꯔꯕꯅꯤ꯫" ꯑꯩꯒꯤ ꯋꯥꯗꯨꯗ ꯅꯣꯛꯂꯗꯨꯅ ꯈꯨꯝꯂꯛꯏ꯫ "ꯅꯪꯕꯨ ꯁꯥꯎꯗꯅꯇ ꯂꯩꯕꯗꯨꯕꯣ? ꯑꯃꯨꯛꯁꯨ ꯁꯥꯎꯈꯤꯅꯤ ꯍꯥꯏꯔꯤꯅꯦ꯫" "ꯑꯗꯨ ꯅꯠꯇꯦ ꯑꯩꯅ ꯍꯥꯏꯕꯗꯤ, ꯊꯃꯣꯏ ꯌꯧꯅ ꯁꯥꯎꯕꯗꯨꯅꯤ ꯄꯨꯟꯁꯤꯒꯤ ꯑꯣꯏꯗꯧꯔꯤꯕ꯫" "ꯀꯔꯤꯅꯣ ꯃꯁꯤꯒꯤ ꯁꯣꯅꯣꯁꯤꯅ ꯉꯥꯡꯂꯤꯁꯤꯕꯣ? ꯀꯥꯟꯅꯗꯦ꯫ ꯑꯗꯨꯒꯤ ꯁꯔꯨꯛ ꯈꯣꯡꯎꯞꯁꯦ ꯀꯔꯝꯕꯅ ꯐꯩ ꯅꯪ ꯈꯜꯂꯛꯑꯣ꯫" "ꯇꯥꯟꯖꯥꯁꯤꯗ ꯈꯣꯡꯎꯞ ꯆꯪꯉꯤꯕꯣ? ꯑꯩꯅ ꯉꯥꯡꯉꯤꯁꯦ ꯊꯧꯑꯣꯏꯗꯦꯅꯦ꯫ ꯌꯥꯝꯕꯨꯡ, ꯅꯪꯁꯦ ꯌꯥꯝ ꯇꯜꯂꯦ ꯑꯩ꯫" "ꯏꯍꯦ꯫" ꯊꯥꯔꯤꯕ ꯀꯥꯎꯆ ꯃꯆꯥꯗꯨꯗ ꯐꯝꯂꯗꯨꯅ ꯑꯩꯉꯣꯟꯗ ꯍꯥꯏꯔꯞ ꯌꯦꯡꯈꯠꯂꯒ ꯍꯥꯏꯔꯛꯄꯅꯤ꯫ ꯄꯦꯟꯗꯕꯒꯤ, ꯅꯨꯡꯉꯥꯏꯇꯕꯒꯤ ꯈꯣꯟꯊꯣꯛꯇꯤ ꯅꯠꯇꯦ꯫ ꯀꯔꯤ ꯍꯥꯏꯒꯅꯤ? ꯃꯥꯒꯤ ꯍꯧꯅꯕꯤꯅꯤ꯫ ꯅꯥꯀꯜꯗ ꯁ꯭ꯇꯥꯐ ꯅꯨꯄꯥꯗꯨꯅ ꯃꯈꯨꯠꯇ ꯈꯣꯡꯎꯞ ꯃꯈꯜ ꯑꯅꯤ ꯄꯥꯏꯔꯗꯨꯅ ꯂꯦꯞꯂꯤ꯫ ꯕ꯭ꯔꯥꯎꯟ ꯂꯦꯗꯔꯒꯤ ꯑꯃ, ꯕ꯭ꯂꯦꯛ ꯂꯦꯗꯔꯒꯤ ꯑꯃ꯫ ꯑꯩꯁꯨ ꯄꯣꯝꯂꯤ ꯄꯣꯝꯂꯤ ꯇꯧꯔꯗꯨꯅ ꯕ꯭ꯔꯥꯎꯟ ꯂꯦꯗꯔꯒꯤꯗꯨ ꯇꯥꯞ ꯂꯥꯛꯇꯨꯅ ꯂꯧꯏ꯫ ꯑꯗꯨꯒ ꯌꯥꯝꯕꯨꯡꯗ ꯂꯪꯁꯤꯜꯂꯤ꯫ "ꯈꯣꯡꯎꯞ ꯈꯜꯂꯤꯕꯅꯤ, ꯈꯟꯅ ꯈꯟꯅ ꯁꯥꯎꯔꯤꯕꯅꯤ꯫" ꯂꯪꯂꯛꯂꯤꯕ ꯈꯣꯡꯎꯞ ꯑꯗꯨ ꯇꯥꯞ ꯑꯣꯛꯇꯨꯅ ꯃꯥꯗꯤ ꯑꯩꯕꯨ ꯉꯥꯡꯂꯛꯏ꯫ "ꯈꯣꯡꯎꯞꯅ ꯊꯥꯔꯒ ꯐꯨꯒꯦ ꯅꯤꯡꯂꯤꯕ ꯑꯣꯏꯔꯦ꯫ ꯍꯌꯦꯡꯈꯩ ꯅꯇꯣꯝꯗ ꯂꯩꯖꯧ, ꯈꯪꯉꯕ? ꯐꯨꯔꯤꯠ ꯂꯩꯕꯁꯨ, ꯈꯣꯡꯎꯞ ꯂꯩꯕꯁꯨ ꯑꯩꯕꯨ ꯑꯃꯨꯛ ꯍꯟꯅ ꯄꯨꯒꯅꯨ꯫" "ꯅꯪꯅ ꯈꯟꯕꯅ ꯐꯩ ꯇꯧꯕꯅꯦ꯫ ꯌꯥꯝꯅ ꯁꯥꯎꯔꯦꯗ꯫" ꯑꯩ ꯁꯥꯎꯔꯦ ꯍꯥꯏꯕꯗꯤ ꯃꯥꯁꯨ ꯈꯪꯂꯤ꯫ ꯁꯥꯎꯕꯒꯤ ꯃꯔꯝꯁꯨ ꯈꯪꯂꯤꯕꯅꯤ꯫ ꯑꯗꯨꯕꯨ ꯊꯦꯝꯗꯦ꯫ ꯊꯦꯝꯗꯕꯗꯨꯅ ꯑꯩꯅ ꯍꯦꯟꯖꯤꯜꯂꯤ꯫ ꯑꯗꯨꯒꯨꯝꯕ ꯏꯇꯧꯗ ꯃꯥꯅ ꯅꯨꯡꯉꯥꯏꯕ ꯂꯧꯔꯤ꯫ ꯀꯨꯝꯍꯩ ꯑꯣꯏꯔꯤꯕꯅꯤ꯫ ꯂꯛꯅꯕꯒꯨꯝ ꯑꯗꯨꯃꯛ ꯁꯥꯎꯍꯟꯗꯨꯅ ꯊꯝꯃꯤ꯫ ꯑꯗꯨꯒ ꯑꯩꯅ ꯄ꯭ꯔꯣꯛ ꯄ꯭ꯔꯣꯛ ꯆꯥꯛꯏ꯫ ꯑꯉꯥꯡ ꯃꯥꯟꯕ ꯏꯇꯧꯁꯦ ꯃꯥꯒꯤ ꯃꯃꯥꯡ ꯈꯛꯇꯗ ꯐꯣꯡꯗꯣꯛꯏ꯫ ꯑꯁꯤꯒꯨꯝꯕ ꯇꯥꯟꯖꯥꯗ, "ꯅꯪ, ꯅꯪ, ꯅꯪ, ꯈꯣꯡꯎꯞꯇꯣ ꯇꯣꯡꯉꯒ ꯅꯨꯡꯉꯥꯏꯅ ꯆꯠꯂꯨꯀꯣ ꯅꯪ꯫ ꯈꯣꯡꯎꯞꯇꯣ ꯇꯣꯡꯉꯒꯅꯦ, ꯅꯨꯄꯤ ꯐꯖꯕꯤ ꯃꯌꯥꯝꯗꯨꯒ ꯀꯣꯏꯌꯣ ꯅꯪ꯫ ꯑꯗꯨꯒ ꯍꯜꯂꯛꯄꯗ ꯑꯩꯉꯣꯟꯗ ꯀꯧꯔꯛꯄꯁꯨ ꯌꯥꯔꯣꯏ, ꯀꯧꯅꯔꯣꯏ ꯈꯪꯕ꯭ꯔꯥ?" ꯀꯞꯂꯤ ꯀꯞꯂꯤ ꯉꯥꯡꯂꯨꯏ ꯄꯨꯛꯅꯤꯡ ꯅꯨꯡꯁꯤꯅ꯫ ꯃꯥꯗꯤ ꯑꯩꯕꯨ ꯃꯨꯟꯅ ꯌꯦꯡꯗꯨꯅ ꯂꯩꯔꯝꯕꯗꯒꯤ ꯐꯨꯛ ꯍꯧꯒꯠꯂꯛꯇꯨꯅ ꯑꯩꯕꯨ ꯆꯤꯡꯂꯒ ꯃꯐꯝꯗꯨꯗꯒꯤ ꯄꯨꯊꯣꯔꯛꯏ꯫ ꯑꯣꯏ ꯊꯪꯕ ꯈꯨꯗꯥꯡ ꯑꯗꯨ ꯆꯦꯠꯅ ꯄꯥꯏꯔꯗꯨꯅ ꯊꯣꯡ ꯃꯄꯥꯟ ꯂꯥꯟꯗ꯭ꯔꯤ ꯐꯥꯎꯕ꯫ ꯈꯣꯡꯎꯞꯁꯨ ꯂꯩꯍꯧꯔꯦ, ꯐꯤꯔꯣꯜꯁꯨ ꯂꯩꯍꯧꯔꯦ, ꯑꯃ ꯐꯥꯎꯕ ꯂꯩꯔꯛꯇ꯭ꯔꯦ꯫ ꯑꯩꯒꯤ ꯅꯤꯡꯉꯥꯏꯗꯨꯅ, ꯑꯩꯒꯤ ꯏꯇꯧꯗꯨꯅ ꯃꯥꯏꯊꯤꯕ ꯄꯤꯔꯝꯂꯦ ꯉꯥꯏꯍꯥꯛꯀꯤ ꯂꯥꯟꯖꯪꯗ꯫ ꯁꯥꯎꯗꯨꯅ ꯊꯣꯛꯂꯛꯄ ꯅꯠꯇꯦ꯫ ꯑꯩꯅ ꯊꯥꯖꯩ, ꯃꯤꯀꯨꯞ ꯑꯗꯣ ꯌꯥꯝꯕꯨꯡ ꯁꯥꯎꯗꯦ꯫ ꯃꯣꯜ ꯑꯗꯨꯗꯒꯤ ꯃꯄꯥꯟ ꯊꯣꯛꯂꯛꯄꯗ ꯑꯏꯪꯕ ꯅꯨꯡꯗꯥꯡꯒꯤ ꯅꯨꯡꯁꯤꯠꯅ ꯂꯤꯔꯤ ꯂꯤꯔꯤ ꯍꯛꯆꯥꯡꯗ ꯊꯦꯡꯂꯛꯏ꯫ ꯃꯤꯀꯨꯞ ꯑꯗꯨꯗ ꯆꯔꯥꯡꯅꯔꯝꯕ ꯄꯨꯛꯅꯤꯡꯁꯨ ꯃꯗꯣꯝ ꯇꯨꯃꯤꯟ ꯏꯀꯥꯏꯕ ꯄꯣꯛꯂꯛꯇꯨꯅ ꯏꯀꯥꯏ ꯈꯪꯒꯤ ꯋꯥꯍꯩ ꯄꯔꯦꯡ ꯄꯔꯦꯡ꯫ "ꯌꯥꯝꯕꯨꯡ꯫" "ꯁꯥꯎꯔꯤꯔꯣ?" "ꯁꯥꯎꯁꯤꯔꯣ?" "ꯁꯥꯎꯒꯅꯨ꯫ ꯑꯩꯗꯣ ꯁꯨꯝ꯫" "ꯁꯨꯝ ꯀꯩꯗꯧꯔꯕ?" "ꯁꯨꯝꯅꯦ, ꯆꯠꯍꯟꯅꯤꯡꯗ ꯇꯧꯕꯅꯦ꯫" ꯑꯩꯒꯤ ꯈꯨꯗꯥꯡꯗ ꯄꯥꯏꯔꯝꯕ ꯃꯈꯨꯠ ꯑꯗꯨꯅ ꯇꯞꯅ ꯆꯠꯊꯔꯛꯂꯒ ꯈꯨꯠꯇ ꯏꯔꯦꯟꯖꯅ ꯁꯝꯂꯛꯏ꯫ ꯊꯥꯡꯂꯝꯕ ꯈꯣꯡꯊꯥꯡꯁꯨ ꯇꯞꯊꯔꯛꯏ꯫ ꯃꯥꯡꯗ ꯆꯠꯂꯝꯕꯗꯣ ꯑꯩꯒ ꯃꯄꯥ ꯃꯥꯟꯅꯅ ꯇꯥꯟꯊꯥ ꯑꯃꯗ ꯃꯥꯒꯤ ꯌꯦꯠꯀ ꯑꯩꯒꯤ ꯌꯦꯠꯀ, ꯃꯥꯒꯤ ꯑꯣꯏꯒ ꯑꯩꯒꯤ ꯑꯣꯏꯒ꯫ ꯑꯗꯨꯒ ꯇꯦꯟꯇꯛꯄ ꯄꯥꯎꯈꯨꯝ꯫ "ꯆꯠꯂꯔꯣꯏꯒꯦ, ꯑꯔꯨꯕ ꯅꯠꯇꯦ꯫" ꯃꯤꯀꯨꯞ ꯑꯗꯣ ꯑꯇꯥꯡꯕꯅꯤ꯫ ꯑꯩꯒꯤꯗꯤ ꯁꯅꯥꯅꯤ, ꯃꯅꯤꯅꯤ꯫ ꯃꯄꯥꯟꯅꯥꯏꯗ ꯁꯟꯗꯣꯛꯂꯤꯕ ꯑꯇꯤꯌꯥ ꯃꯥꯅꯁꯨ ꯍꯦꯜꯂꯣꯏ꯫ ꯃꯁꯤꯡ ꯊꯤꯉꯝꯗ꯭ꯔꯕ ꯊꯋꯥꯟ ꯃꯥꯒ ꯆꯥꯡ ꯑꯣꯟꯕꯁꯨ ꯉꯝꯂꯣꯏ꯫ ꯑꯩꯅ ꯆꯠꯀꯅꯨ ꯍꯥꯏꯕꯗ ꯌꯥꯔꯛꯄꯒꯤ ꯅꯠꯇꯦ꯫ ꯑꯩꯅ ꯆꯠꯀꯅꯨ ꯍꯥꯏꯅ ꯊꯤꯡꯕ ꯌꯥꯕꯒꯤ ꯍꯛ ꯑꯃ ꯃꯁꯛ ꯃꯆꯨ ꯅꯥꯏꯗꯅ ꯃꯥꯒ ꯑꯩꯒꯒꯤ ꯃꯔꯛꯇ ꯇꯥꯎꯔꯤꯕꯗꯨꯅ ꯑꯩꯕꯨ ꯍꯔꯥꯎꯍꯟꯕꯅꯤ꯫ ꯃꯁꯛ ꯃꯆꯨ ꯅꯥꯏꯗ꯭ꯔꯕ ꯃꯥꯒꯤ ꯅꯨꯡꯁꯤꯕꯅ ꯑꯩꯕꯨ ꯉꯥꯎꯍꯟꯕꯅꯤ꯫ ꯃꯪꯂꯥꯟ ꯇꯥꯏꯕꯪꯒꯤ ꯈꯦꯠꯅꯕ ꯂꯩꯍꯟꯗ ꯑꯩꯕꯨ ꯉꯥꯎꯍꯟꯕꯅꯤ꯫ ꯆꯦꯠꯅ ꯍꯤꯞꯄꯗꯨꯗ ꯄꯤꯁꯤꯅ ꯃꯣꯟ ꯅꯥꯀꯜꯗꯨꯃ ꯄꯨꯡꯆꯣꯠ ꯆꯣꯠꯂꯝꯃꯤ꯫ ꯑꯁꯤꯒꯨꯝꯕ ꯀꯥꯟꯅꯗ꯭ꯔꯕ ꯋꯥꯈꯜ ꯃꯌꯥꯝꯁꯦ ꯈꯜꯂꯨꯔꯒ ꯑꯁꯨꯛ ꯋꯥꯕ꯫ ꯃꯇꯝ ꯑꯃꯒꯤ ꯅꯨꯡꯉꯥꯏꯕ ꯃꯤꯀꯨꯞꯁꯤꯡꯗꯨꯅ ꯉꯁꯤꯗꯤ ꯑꯋꯥꯕꯒꯤ ꯁꯛꯂꯣꯟꯗ ꯀꯔꯤꯒꯤ ꯂꯥꯛꯂꯤ? ꯁꯛꯂꯣꯟ ꯑꯣꯟꯈ꯭ꯔꯦ ꯄꯨꯝꯅꯃꯛ꯫ ꯑꯗꯨꯕꯨ ꯌꯥꯝꯕꯨꯡ, ꯅꯪꯗꯤ ꯑꯣꯜꯂꯝꯗ꯭ꯔꯦ꯫ ꯉꯁꯤꯒꯤ ꯃꯤꯀꯨꯞ ꯑꯁꯤꯗ ꯑꯩꯒꯤ ꯈ꯭ꯋꯥꯏꯗꯒꯤ ꯑꯇꯣꯟꯕ ꯊꯋꯥꯏ ꯑꯣꯜꯂꯕꯅꯤ꯫ ꯁꯥꯎꯗꯨꯅ ꯀꯧꯔꯣꯏ ꯍꯥꯏꯕꯗ ꯃꯥꯅꯗꯤ ꯑꯗꯨꯝ ꯀꯧꯔꯛꯀꯅꯤ ꯈꯨꯝꯂꯛꯈꯤꯕꯗꯣ꯫ ꯋꯥꯍꯩꯗꯨꯗꯤ ꯃꯐꯝ ꯈꯪꯗ ꯃꯥꯡꯈ꯭ꯔꯦ, ꯃꯃꯤ ꯇꯥꯈꯤꯗ꯭ꯔꯦ꯫ ꯑꯩꯒꯤ ꯋꯥꯈꯜꯗ ꯑꯩꯒꯤ ꯅꯤꯡꯁꯤꯡꯕꯒꯤ ꯂꯃꯥꯏꯗ ꯍꯛꯇꯨꯅ ꯂꯩꯔꯤꯕ ꯃꯌꯦꯛ ꯑꯗꯨ ꯈꯛꯇ ꯉꯥꯏꯍꯧꯔꯦ꯫ ꯃꯊꯪꯒꯤ ꯅꯣꯡꯉꯥꯜꯂꯛꯄꯗ ꯈꯣꯏꯗꯧꯁꯦ ꯇꯤꯡ ꯂꯥꯎꯏ꯫ ꯑꯍꯤꯡꯗ ꯑꯩꯅ ꯇꯧꯈ꯭ꯔꯤꯕꯗꯨ ꯀꯩꯅꯣ ꯈꯜꯂꯨꯕꯗ ꯀꯣꯛꯁꯤ ꯄꯣꯛꯈꯥꯏꯒꯗꯧꯔꯦ꯫ ꯑꯩꯒꯤ ꯆꯤꯟꯁꯤꯅ ꯑꯩꯕꯨ ꯃꯤꯔꯥꯏꯔꯝꯂꯦ꯫ ꯆꯤꯟꯗ ꯄꯪꯇꯥꯏꯗ ꯇꯥꯏꯅꯩ꯫ ꯑꯍꯤꯡꯗꯨꯗ ꯂꯥꯛꯈ꯭ꯔꯤꯕ ꯏꯃꯣꯁꯟ ꯁꯃꯨꯟꯗꯨꯅ ꯑꯩꯕꯨ ꯉꯝꯈꯤꯕꯅꯤ꯫ ꯑꯍꯤꯡꯒꯤ ꯃꯇꯝꯁꯦ ꯑꯁꯨꯝꯅ ꯍꯦꯛ ꯍꯦꯛ ꯇꯧꯒꯜꯂꯤ꯫ ꯃꯤꯑꯣꯏꯕꯒꯤ ꯏꯃꯣꯁꯟꯁ ꯄꯨꯝꯕ ꯑꯍꯤꯡꯒꯤ ꯃꯇꯝꯁꯤꯗ ꯍꯦꯛ ꯍꯦꯛ ꯄꯨꯊꯣꯔꯛꯄꯒꯨꯝ꯫ ꯏꯁꯥ ꯏꯊꯟꯇ ꯄꯪꯆꯩꯗ ꯆꯩꯖꯩ꯫ "ꯌꯥꯝꯕꯨꯡ, ꯑꯩ ꯗꯦꯜꯂꯤꯗ ꯂꯩ꯫ ꯅꯪꯗꯤ ꯍꯧꯖꯤꯛ ꯀꯗꯥꯏꯗ ꯂꯩꯔꯤ? ꯀꯩꯗꯧꯔꯤ?" ꯋꯥꯍꯩꯁꯤꯡꯁꯦ ꯍꯥꯏꯔꯝꯂꯕꯗꯤ ꯍꯥꯏꯐꯝꯁꯨ ꯊꯣꯛꯄꯅꯤ꯫ ꯄ꯭ꯔꯥꯟꯁꯤ ꯑꯃꯨꯛꯀ ꯍꯦꯟꯅ ꯆꯥꯛꯂꯛꯏ꯫ ꯋꯤꯛ ꯑꯃꯒꯤ ꯃꯇꯨꯡ ꯑꯩꯁꯨ ꯗꯥꯏꯅꯥꯒ ꯄꯨꯟꯅ ꯂꯩꯃꯤꯟꯅꯔꯦ꯫ ꯔꯨꯝ ꯍꯣꯡꯗꯣꯛ ꯍꯣꯡꯖꯤꯟ ꯅꯣꯡꯃꯗ ꯂꯣꯏꯁꯤꯜꯂꯦ꯫ ꯏꯀꯨꯏ ꯀꯨꯏꯗꯅ ꯀ꯭ꯂꯥꯁꯁꯨ ꯍꯧꯔꯦ꯫ ꯑꯌꯨꯛ ꯅꯨꯡꯊꯤꯜ ꯌꯥꯝ ꯍꯦꯟꯅ ꯁꯥꯕꯅ ꯄꯥꯛꯅ ꯆꯠꯊꯣꯛꯇꯦ, ꯀ꯭ꯂꯥꯁ ꯆꯠꯄ ꯍꯜꯂꯛꯄ ꯅꯠꯇꯅ꯫ ꯁꯟꯗꯦ ꯅꯨꯃꯤꯠꯇꯨꯗꯤ ꯈꯔ ꯀꯣꯏꯁꯤ ꯍꯥꯏꯗꯅ ꯊꯣꯔꯛꯄꯅꯤ꯫ ꯑꯩꯈꯣꯏꯅ ꯂꯩꯔꯤꯕ ꯃꯐꯝꯗꯨꯗꯒꯤ ꯀꯅꯥꯎꯠ ꯄ꯭ꯂꯦꯁ ꯐꯥꯎꯕ ꯂꯥꯛꯄꯗ ꯄꯨꯡꯈꯥꯏꯔꯣꯝ ꯆꯪꯉꯤ꯫ ꯁꯣꯄꯤꯡ ꯈꯔ ꯇꯧꯔꯒ ꯄꯨꯟꯅ ꯃꯨꯚꯤ ꯑꯃ ꯌꯦꯡꯕ ꯍꯥꯏꯕꯒꯤ ꯄ꯭ꯂꯥꯟꯗ ꯂꯥꯛꯄꯅꯤ꯫ ꯇꯦꯛꯁꯤꯗꯒꯤ ꯀꯨꯝꯕꯒ ꯗꯥꯏꯅꯥ ꯏꯕꯥꯅꯤ ꯍꯪꯒꯠ ꯍꯟꯗꯥ ꯆꯠꯄ ꯍꯧꯏ꯫ "ꯄꯥꯂꯤꯀꯥ ꯆꯪꯉꯗꯤ ꯄꯩꯁꯥ ꯈꯔꯗꯤ ꯁꯦꯚ ꯇꯧꯅꯤꯁꯦ ꯊꯣꯏꯕꯤ, ꯅꯪ ꯇꯟꯕ꯭ꯔꯣ?" ꯆꯠꯅ ꯆꯠꯅ ꯗꯥꯏꯅꯥꯅ ꯍꯥꯏꯔꯛꯄꯅꯤ꯫ "ꯇꯟꯗꯦ, ꯑꯗꯣ ꯁ꯭ꯋꯥꯏꯗꯩ ꯑꯗꯨꯝ ꯌꯦꯡꯕ ꯍꯧꯔꯁꯦ, ꯑꯄꯥꯝꯕ ꯌꯥꯎꯔꯝꯂꯗꯤ꯫" "ꯉꯥꯏꯈꯣ, ꯐꯣꯇꯣ ꯑꯃꯇ ꯍꯥꯟꯅ ꯀꯥꯞꯈꯤꯁꯦ, ꯑꯁ꯭ꯋꯥꯏ ꯂꯝꯕꯤ ꯃꯇꯥꯏꯁꯦ꯫" ꯗꯥꯏꯅꯥꯅ ꯍꯣꯕꯦ ꯍꯣꯕꯦ ꯉꯥꯡꯂꯛꯄꯗꯨꯅ ꯅꯣꯛꯅꯤꯡꯂꯛꯏ꯫ ꯁꯣꯄꯤꯡ ꯆꯠꯄ, ꯄꯥꯔꯛꯇ ꯀꯣꯏꯊꯣꯛꯂꯨꯕ, ꯐꯣꯇꯣꯗꯤ ꯁꯣꯏꯕ ꯌꯥꯕ ꯅꯠꯇꯦ꯫ ꯑꯩ ꯐꯣꯟ ꯂꯧꯊꯣꯛꯂꯒ ꯐꯣꯇꯣ ꯀꯥꯞꯀꯗꯧꯕꯒꯤ ꯍꯣꯠꯅꯩ꯫ ꯗꯥꯏꯅꯥꯁꯨ ꯃꯐꯝ ꯆꯥꯕ ꯈꯟꯗꯨꯅ ꯂꯦꯞꯂꯒ ꯂꯩ꯫ ꯀꯦꯃꯦꯔꯥ ꯑꯦꯡꯒꯜ ꯁꯦꯝꯂꯤꯀꯥꯟꯗ ꯗꯥꯏꯅꯥꯒꯤ ꯇꯨꯡꯗ ꯂꯥꯞꯇꯛꯅ ꯇꯥꯔꯤꯕ ꯁꯛꯇꯝ ꯑꯗꯨ ꯎꯔꯛꯏ ꯐꯣꯟ ꯁ꯭ꯀ꯭ꯔꯤꯟ ꯑꯗꯨꯗ꯫ ꯁꯦꯠꯂꯤꯕ ꯑꯆꯝꯕ ꯐꯤꯖꯣꯜ, ꯃꯥꯒꯤ ꯑꯄꯥꯝꯕ, ꯃꯥꯒꯤ ꯍꯩꯅꯕꯤ, ꯁꯝꯀꯛ ꯑꯃꯗꯤ ꯐꯤꯕꯝ ꯃꯨꯔꯇꯤ ꯀꯔꯤꯁꯨ ꯈꯦꯠꯅꯔꯝꯗꯦ꯫ ꯃꯃꯥꯡꯉꯩꯒꯤ ꯃꯇꯝꯗ ꯑꯩꯕꯨ ꯍꯨꯝꯗꯨꯅ ꯄꯨꯒꯦ ꯂꯥꯛꯂꯕꯒꯨꯝ꯫ ꯁꯥꯔꯕ ꯁꯍꯔ ꯑꯁꯤꯗ ꯑꯃꯨꯛꯁꯨ ꯃꯩꯒꯤ ꯆꯤꯡ꯫ ꯃꯤꯍꯨꯜꯁꯤꯗꯤ ꯄꯣꯛꯈꯥꯏꯒꯗꯧꯔꯦ꯫ ꯅꯨꯡꯁꯥ ꯁꯣꯔ ꯍꯣꯟꯕ ꯉꯝꯗ꯭ꯔꯕ꯭ꯔꯥ ꯑꯩꯕꯨ? ꯊꯕꯥꯛ ꯑꯁꯤ ꯏꯐꯨꯟ ꯐꯨꯟꯗꯨꯅ ꯂꯩꯈ꯭ꯔꯦ꯫ ꯊꯣꯏꯕꯤ, ꯀꯩꯅꯣ ꯇꯧꯔꯤꯗꯨꯕꯣ? ꯁꯤꯗꯧꯔꯦ ꯄꯣꯁ ꯁꯦꯝꯕꯗ ꯑꯩ꯫ ꯗꯥꯏꯅꯥꯅ ꯈꯪꯂꯥꯎ ꯂꯥꯎꯔꯛꯄꯅꯤ꯫ ꯑꯗꯨꯕꯨ ꯑꯩ ꯈꯨꯝꯂꯝꯗꯅ ꯐꯣꯟꯗꯨ ꯕꯦꯒꯇ ꯊꯨꯅ ꯍꯥꯞꯆꯤꯜꯂꯤ꯫ ꯐꯣꯇꯣꯁꯨ ꯅꯝꯗ꯭ꯔꯦ꯫ ꯑꯩꯒꯤ ꯏꯇꯧꯗꯨꯗ ꯏꯉꯛ ꯉꯛꯅ ꯅꯥꯛ ꯌꯦꯠꯇ ꯀꯔꯤ ꯇꯧꯈ꯭ꯔꯦ ꯈꯟꯅ ꯃꯥꯁꯨ ꯌꯦꯡꯂꯤ꯫ ꯂꯥꯞꯅ ꯂꯩꯔꯝꯕ ꯅꯠꯇꯦ ꯌꯥꯝꯕꯨꯡꯁꯨ ꯑꯩꯈꯣꯏꯁꯨ꯫ ꯗꯥꯏꯅꯥꯅ ꯑꯃꯨꯛ ꯎꯔꯗꯨꯅ ꯀꯧꯏ꯫ "ꯍꯩꯃꯥ, ꯌꯥꯝꯕꯨꯡ!" ꯋꯥ ꯋꯥ ꯂꯥꯡꯗꯨꯅ ꯆꯦꯟꯁꯤꯟꯈꯤ꯫ ꯑꯩ ꯆꯪꯁꯤꯟꯁꯤꯔꯥ, ꯆꯪꯁꯤꯟꯒꯨꯝꯁꯤꯔꯥ? ꯅꯤꯡꯖꯤꯡ ꯃꯥꯡꯖꯤꯡ ꯂꯦꯞꯇꯨꯅ ꯂꯩ ꯅꯥꯀꯜꯗꯨꯗ꯫ ꯃꯥꯁꯨ ꯑꯩꯕꯨ ꯍꯥꯏꯐꯦꯠ ꯌꯦꯡꯂꯛꯏ, ꯏꯆꯨꯝ ꯆꯨꯝꯅ ꯑꯃꯨꯛꯈꯛ꯫ "ꯀꯣꯏꯕ ꯂꯥꯛꯏꯔꯣ, ꯗꯥꯏꯅꯥ?" "ꯍꯣꯏ, ꯌꯥꯝꯕꯨꯡꯁꯨ ꯗꯤꯜꯂꯤꯗ ꯂꯩꯕ꯭ꯔꯣ?" "ꯑꯩ ꯃꯦ ꯍꯧꯔꯛꯄꯗ ꯑꯗꯨꯝ ꯆꯪꯉꯦꯗ꯫ ꯅꯣꯏꯗꯤ ꯀꯩꯗꯧꯔꯤ? ꯃꯥꯁꯇꯔ ꯇꯧꯔꯤꯔꯥ?" "ꯍꯣꯏ, JNUꯗ ꯑꯗꯨꯝ ꯇꯧꯔꯦ꯫ ꯌꯥꯝꯕꯨꯡꯗꯤ ꯀꯗꯥꯏ ꯂꯩꯒꯦ?" "ꯑꯩꯁꯨ IIT ꯃꯅꯥꯛꯇ ꯂꯩꯌꯦ꯫" "ꯑꯗꯨꯗꯤ ꯅꯛꯅꯔꯦꯅꯦ꯫ ꯅꯣꯡꯃ ꯆꯥꯛ ꯆꯥꯁꯦ꯫ ꯑꯩꯒ ꯊꯣꯏꯕꯤꯒ ꯄꯨꯟꯅ ꯂꯩꯔꯤꯅꯤ꯫ ꯌꯥꯝꯕꯨꯡ ꯀꯣꯏꯔꯛꯄ ꯌꯥꯅꯤ꯫ ꯅꯠꯇ꯭ꯔꯒꯅ ꯑꯩꯈꯣꯏ ꯑꯣꯏꯅ ꯀꯣꯏꯔꯛꯎꯔꯥ? ꯌꯥꯝꯕꯨꯡꯗꯤ ꯏꯇꯣꯝ ꯂꯩꯔꯤꯔꯣ? ꯀꯅꯥꯒ ꯂꯩꯔꯤꯅꯣ?" ꯃꯥꯅ ꯊꯣꯛꯄ ꯄꯉꯥꯡꯗ ꯉꯥꯡꯉꯤ꯫ "ꯋꯥꯡꯂꯦꯟꯒ ꯂꯩꯔꯝꯕꯅꯦ꯫ ꯍꯧꯖꯤꯛꯇꯤ ꯏꯇꯣꯝꯗ ꯑꯃꯨꯛ ꯂꯩꯗꯧꯔꯦ꯫" "ꯑꯦ, ꯗꯥ ꯋꯥꯡꯂꯦꯟꯁꯨ ꯂꯩꯔꯤꯕꯣ? ꯍꯩꯃꯥ, ꯎꯗ ꯀꯨꯏꯔꯦꯅꯦ ꯃꯥꯁꯨ꯫" ꯉꯥꯡꯕ ꯌꯥꯕꯈꯩ ꯉꯥꯡꯂꯝꯂꯒ ꯑꯩꯉꯣꯟꯗ ꯄ꯭ꯔꯞ ꯄ꯭ꯔꯞ ꯑꯣꯟꯁꯤꯜꯂꯛꯏ꯫ "ꯊꯣꯏꯕꯤ, ꯅꯪ ꯅꯍꯥꯟ ꯗꯥ ꯋꯥꯡꯂꯦꯟꯒ ꯄꯥꯎ ꯐꯥꯎꯅꯩ ꯍꯥꯏꯗꯥꯏꯅꯦ?" ꯑꯩ ꯃꯤꯠ ꯅꯥ ꯂꯥꯎꯊꯣꯛꯂꯒ ꯗꯥꯏꯅꯥꯗ ꯌꯦꯡꯉꯤ꯫ ꯄꯥꯎ ꯐꯥꯎꯅꯕ ꯅꯠꯇꯦ, ꯏꯟꯁꯇꯥꯒꯤ ꯄꯣꯁ ꯑꯃꯗ ꯂꯥꯏꯛ ꯇꯧꯔꯛꯄꯒꯤ ꯑꯩꯅ ꯍꯥꯏꯐꯦꯠ ꯋꯥꯔꯤ ꯁꯥꯕꯗ ꯌꯥꯎꯈꯤꯕꯗꯨꯅꯤ꯫ ꯃꯌꯥꯝꯁꯦ ꯀꯃꯥꯏꯅ ꯃꯇꯥꯡꯁꯤꯗ ꯍꯥꯏꯔꯨꯅꯤ? ꯑꯗꯨꯒ ꯑꯃꯨꯛꯁꯨ ꯀꯃꯥꯏꯅ ꯄꯥꯎ ꯐꯥꯎꯅꯩ ꯍꯥꯏꯔꯒ ꯇꯣꯛꯀꯅꯤ? ꯃꯃꯥꯏ ꯊꯛꯄꯤ ꯑꯩꯒꯤ ꯏꯃꯥꯟꯅꯕꯤꯁꯦ ꯑꯩꯕꯨ ꯆꯣꯞꯍꯟꯕ ꯂꯦꯞꯄꯣꯏꯗꯧꯔꯤ꯫ ꯎꯄꯥꯏ ꯂꯩꯇ ꯆꯤꯟꯁꯤꯗ ꯉꯨꯔꯨꯡ ꯉꯨꯔꯨꯡ ꯁꯣꯜꯂꯤ꯫ "ꯄꯥꯎ ꯐꯥꯎꯅꯩ ꯍꯥꯏꯕ ꯅꯠꯇꯦ, ꯑꯉꯥꯎꯕꯤ꯫" ꯑꯩꯒꯤ ꯏꯇꯧꯗꯨꯗ ꯉꯁꯥꯏ ꯃꯈꯩ ꯗꯥꯏꯅꯥꯗ ꯑꯣꯟꯁꯤꯜꯂꯝꯕꯗꯨ ꯍꯥꯏꯐꯦꯠ ꯌꯦꯡꯂꯛꯏ꯫ ꯅꯣꯛꯁꯨ ꯅꯣꯛꯇꯦ, ꯀꯧꯁꯨ ꯀꯧꯗꯦ꯫ ꯌꯦꯡꯐꯝ ꯑꯃ ꯈꯪꯗ꯭ꯔꯗꯨꯅ ꯑꯩꯗꯤ ꯅꯥꯀꯜꯗ ꯑꯣꯟꯊꯣꯛꯂꯦ꯫ ꯂꯥꯞꯇꯛꯅ ꯋꯥꯡꯂꯦꯝꯒ ꯅꯨꯄꯤ ꯑꯃꯒ ꯂꯥꯛꯄ ꯎꯔꯨꯏ꯫ ꯋꯥꯡꯂꯦꯝꯒꯤ ꯃꯆꯟꯅꯨꯄꯤꯗꯣ ꯃꯥꯜꯂꯤ ꯈꯟꯗꯨꯅ ꯌꯦꯡꯂꯤꯉꯩ ꯌꯧꯁꯤꯜꯂꯛꯏ꯫ "2,000 ꯀꯛꯈ꯭ꯔꯦ꯫ ꯃꯣꯏ ꯁ꯭ꯋꯥꯏ ꯇ꯭ꯔꯥꯐꯤꯛꯁꯤꯗꯤ꯫" ꯍꯦꯛ ꯌꯧꯔꯛꯄꯒ ꯍꯥꯏꯔꯛꯄꯅꯤ꯫ ꯑꯩꯈꯣꯏꯗ ꯑꯣꯟꯁꯤꯜꯂꯛꯇꯦ, ꯌꯥꯝꯕꯨꯡꯗꯅꯤ ꯍꯥꯏꯔꯤꯕꯗꯣ꯫ ꯋꯥꯍꯩꯁꯤꯡꯗꯨ ꯂꯣꯏꯔꯛꯄꯗ ꯑꯩꯕꯨ ꯎꯕꯗ ꯏꯈꯪ ꯈꯪꯉꯤ ꯋꯥꯡꯂꯦꯝꯁꯨ꯫ "ꯑꯦ, ꯊꯣꯏꯕꯤ!" "ꯗꯥ ꯋꯥꯡꯂꯦꯟ, ꯌꯥꯝ ꯁꯥꯊꯤꯅ ꯈꯪꯈ꯭ꯔꯦꯗ!" ꯗꯥꯏꯅꯥꯅ ꯍꯥꯏꯔꯛꯄꯅꯤ꯫ "ꯍꯩꯃꯥ, ꯅꯪꯁꯨ? ꯑꯩꯅ ꯈꯜꯂꯤꯅꯦ, ꯅꯍꯥꯟ ꯄꯣꯁ ꯈꯔ ꯎꯔꯝꯃꯦꯅ꯫ ꯅꯣꯡꯃꯗꯤ ꯁꯣꯏꯗꯅ ꯊꯦꯡꯅꯗꯣꯔꯦ ꯈꯪꯂꯕ꯫ ꯑꯗꯨꯒ ꯉꯁꯤ ꯁꯨꯃꯥꯏꯅ ꯊꯦꯡꯅꯅꯤꯗꯤ ꯚꯥꯞ ꯑꯣꯏꯁꯤꯟꯗꯕ꯫" ꯋꯥꯡꯂꯦꯟꯒꯤ ꯋꯥꯗꯨꯗ ꯋꯥꯈꯜ ꯑꯃ ꯁꯨꯝ ꯂꯥꯛꯏ꯫ ꯌꯥꯝꯕꯨꯡꯅ ꯑꯩ ꯗꯤꯜꯂꯤꯗ ꯂꯩꯕ꯭ꯔꯥ ꯍꯪꯂꯛꯄ ꯅꯨꯃꯤꯠꯇꯣ, ꯑꯩ ꯂꯥꯛꯀꯅꯤ ꯍꯥꯟꯅ ꯈꯪꯕ ꯖꯥꯠꯂꯥ? ꯋꯥꯡꯂꯦꯟꯒꯤ ꯃꯆꯟꯅꯨꯄꯤꯒ ꯑꯩꯈꯣꯏꯒ ꯁꯛ ꯈꯪꯅꯍꯜꯂꯤ꯫ ꯑꯩꯈꯣꯏꯒꯤ ꯕꯦꯠꯁꯅꯤ꯫ ꯉꯥꯏꯍꯥꯛ ꯐꯝꯁꯤ ꯍꯥꯏꯗꯨꯅ ꯑꯅꯛꯄ ꯀꯦꯐꯦ ꯑꯃꯗ ꯆꯪꯂꯒ ꯄꯨꯟꯅ ꯐꯝꯃꯤꯟꯅꯩ꯫ ꯌꯥꯝꯕꯨꯡꯗꯤ ꯋꯥ ꯀꯌꯥ ꯉꯥꯡꯂꯛꯇꯦ꯫ ꯑꯩꯁꯨ ꯑꯗꯨ ꯃꯉꯥꯏ ꯇꯨꯃꯤꯟꯅ ꯐꯝꯗꯨꯅ ꯂꯩ꯫ ꯋꯥꯔꯤ ꯑꯌꯥꯝꯕꯗꯤ ꯋꯥꯡꯂꯦꯟꯒ ꯗꯥꯏꯅꯥꯒꯅ ꯁꯥꯟꯅꯔꯤ꯫ ꯋꯥꯔꯤ ꯃꯔꯤ ꯃꯔꯤ ꯁꯥꯟꯅꯕꯗ ꯑꯁꯤꯃꯗꯤ ꯈꯪꯂꯦ, ꯃꯈꯣꯏ ꯑꯍꯨꯝ ꯄꯨꯟꯅ ꯑꯦꯄꯥꯔꯠꯃꯦꯟ ꯂꯧꯗꯨꯅ ꯂꯩꯔꯤ꯫ ꯑꯗꯨꯒ ꯋꯥꯡꯂꯦꯟꯅ ꯄ꯭ꯔꯣꯖꯦꯛ ꯑꯃꯒꯤ ꯅꯣꯡ ꯅꯤꯅꯤꯁꯤꯗ ꯄꯨꯅꯦ ꯆꯠꯀꯗꯧꯔꯤ꯫ ꯋꯥꯔꯤꯗꯨ ꯇꯥꯔ ꯇꯥꯔꯒ ꯃꯤꯍꯨꯜ ꯆꯣꯡꯕꯁꯨ ꯑꯁꯨꯝ ꯍꯦꯟꯒꯠꯂꯛꯏ꯫ "ꯑꯗꯨꯗꯤ ꯌꯥꯝꯕꯨꯡꯒ ꯆꯟꯕꯤꯒ ꯂꯩꯍꯧꯗꯣꯏꯔꯣ?" ꯗꯥꯏꯅꯥꯒꯤ ꯋꯥꯍꯪꯗꯨꯗ ꯑꯩꯁꯨ ꯄꯨꯟꯅ ꯋꯥꯡꯂꯦꯟꯗ ꯌꯦꯡꯉꯤ, ꯄꯥꯎꯈꯨꯝ ꯇꯥꯅꯤꯡꯂꯗꯨꯅ꯫ "ꯁꯤꯒꯤ ꯃꯊꯥꯅꯤꯅꯦ ꯁꯥꯔꯤꯕꯁꯦ ꯍꯧꯖꯤꯛ꯫ ꯄꯨꯔꯅꯒꯤꯕꯨꯗꯤ ꯀꯩꯁꯨ ꯀꯥꯏꯗꯦ ꯍꯥꯏꯔꯤꯕ, ꯑꯗꯨꯗ ꯁꯣꯝꯗ ꯌꯨꯝꯗꯒꯤ ꯏꯃꯥꯅ ꯄꯦꯄꯥ ꯄꯦꯄꯥ ꯉꯥꯡꯂꯛꯄꯁꯤꯗꯅꯦ꯫ ꯋꯤꯛ ꯑꯃꯔꯣꯝꯒꯤ ꯇꯣꯉꯥꯟꯅ ꯔꯨꯝ ꯑꯃ ꯂꯧꯔꯒ ꯊꯅꯝꯕ ꯍꯥꯏꯁꯤꯁꯨ ꯑꯃꯨꯛ ꯅꯨꯡꯉꯥꯏꯇ꯭ꯔꯤꯕ꯫ ꯑꯩꯈꯣꯏ ꯏꯆꯟꯗꯤ ꯑꯍꯥꯟꯕꯅꯦ ꯁꯨꯃꯥꯏꯅ ꯑꯥꯎꯠꯁꯥꯏꯠ ꯁ꯭ꯇꯦꯠꯇ ꯊꯣꯔꯛꯄꯁꯨ꯫ ꯃꯊꯟꯇ ꯊꯥꯗꯣꯛꯄ ꯌꯥꯔꯣꯏ꯫ ꯆꯥꯛ ꯊꯣꯡꯕꯁꯨ ꯍꯩꯇꯕꯅꯦ꯫" ꯑꯁꯤ ꯍꯥꯏꯗꯨꯅ ꯋꯥꯡꯂꯦꯟ ꯅꯣꯛꯊꯣꯔꯛꯏ꯫ "ꯑꯗꯨ ꯑꯣꯏꯔꯒꯅ ꯑꯩꯈꯣꯏꯒ ꯂꯩꯔꯨꯔꯁꯤꯗꯅ, ꯌꯥꯗ꯭ꯔꯣ?" ꯗꯥꯏꯅꯥꯒꯤ ꯋꯥꯅꯤ꯫ ꯑꯩꯗꯤ ꯈꯨꯠ ꯑꯅꯤꯁꯤ ꯊꯥꯡꯒꯠꯇꯨꯅ ꯈꯨꯕꯥꯛ ꯈꯨꯒꯦ ꯇꯧꯔꯨꯏ꯫ ꯉꯥꯏꯍꯥꯛ ꯑꯗꯨꯗ ꯄꯨꯛꯅꯤꯡ ꯐꯥꯖꯤꯟꯕ ꯉꯝꯍꯧꯗ꯭ꯔꯤꯕꯅꯤ꯫ ꯊꯥꯡꯒꯠꯂꯨꯕ ꯈꯨꯠ ꯑꯅꯤꯗꯨ ꯃꯥꯏꯗ ꯄꯨꯂꯞ ꯅꯥꯟꯊꯔꯒ ꯊꯥꯗꯔꯛꯂꯦ꯫ "ꯅꯣꯏꯗ ꯌꯦꯠꯂꯣꯏꯗ꯭ꯔꯣ? ꯅꯨꯡꯉꯥꯏꯒꯗ꯭ꯔꯣ?" ꯇꯞꯂꯞ ꯍꯥꯏꯔꯛꯄꯅꯤ ꯌꯥꯝꯕꯨꯡꯅ꯫ ꯀꯔꯤ ꯈꯜꯂꯒ ꯍꯥꯏꯔꯛꯄꯅꯣ ꯍꯥꯏꯕꯗꯨꯗꯤ ꯈꯪꯂꯨꯗ꯭ꯔꯦ꯫ ꯑꯗꯨꯕꯨ ꯑꯩ ꯌꯥꯝꯅ ꯊꯨꯅ ꯆꯤꯟꯁꯤꯗꯒꯤ ꯊꯣꯛꯈꯤ꯫ "ꯅꯨꯡꯉꯥꯏꯅꯤ꯫" ꯋꯥꯍꯩ ꯑꯃꯈꯛꯇꯅꯤ, ꯑꯅꯤꯁꯨꯕ ꯅꯠꯇꯦ꯫ ꯑꯗꯨꯕꯨ ꯈꯣꯟꯊꯣꯛ ꯑꯗꯨ ꯑꯗꯨꯛꯀꯤ ꯃꯇꯤꯛ ꯌꯥꯡꯈ꯭ꯔꯦ꯫ ꯐꯠ ꯄꯥꯏꯊꯣꯛꯈꯤꯕꯅ ꯍꯥꯟꯈꯤ ꯆꯤꯟꯕꯥꯜꯁꯤꯗꯒꯤ꯫ ꯌꯥꯝꯕꯨꯡꯒ ꯅꯨꯄꯤ ꯑꯃꯒ ꯃꯈꯣꯏ ꯑꯅꯤꯇ ꯂꯩꯕ ꯍꯥꯏꯕ ꯋꯥꯈꯜꯗꯨꯗ ꯊꯧꯅꯥ ꯈꯣꯝꯗꯨꯅ ꯄꯨꯔꯛꯂꯤꯕ ꯍꯥꯏꯕꯗꯨꯔꯥ? ꯃꯇꯥꯡ ꯑꯗꯨꯗꯗꯤ ꯑꯩꯕꯨ ꯌꯦꯡꯂꯒ ꯅꯣꯛꯃꯤ ꯅꯣꯛꯃꯤ ꯇꯧꯔꯛꯏ꯫ ꯍꯧꯖꯤꯛ ꯈꯛꯇꯗ ꯑꯩꯕꯨ ꯌꯦꯡꯂꯒ ꯅꯣꯛꯂꯛꯂꯤ꯫ ꯉꯁꯥꯏ ꯃꯈꯩꯅ ꯑꯩꯕꯨ ꯂꯛꯅꯔꯤꯕ꯭ꯔꯥ? ꯁꯣꯄꯤꯡꯁꯨ ꯄꯨꯟꯅ ꯆꯠꯃꯤꯟꯅꯔꯦ꯫ ꯆꯟꯕꯤꯅ ꯀꯥ ꯍꯦꯟꯅ ꯀ꯭ꯂꯣꯁ ꯑꯣꯏꯕꯒꯤ ꯃꯑꯣꯡ ꯎꯠꯂꯛꯄꯗ ꯑꯩ ꯂꯋꯥꯏꯁꯦ ꯕꯪ ꯕꯪ ꯁꯥꯒꯠꯂꯦ꯫ ꯈꯜꯂꯣꯏꯗꯕ ꯃꯌꯥꯝ ꯑꯃ ꯄꯨꯁꯤꯟꯗꯨꯅ ꯈꯟꯕ ꯍꯧꯏ꯫ ꯑꯩꯒꯤ ꯏꯇꯧꯁꯦ ꯃꯁꯥ ꯈꯪꯂꯕꯗꯤ, ꯃꯁꯥ ꯇꯥꯔꯕꯗꯤ ꯁꯣꯏꯗꯅ ꯅꯣꯛꯀꯦ ꯍꯥꯏꯔꯛꯀꯅꯤ꯫ ꯍꯥꯟꯅꯒꯨꯝ ꯅꯣꯛꯄ ꯃꯤꯅꯣꯛ ꯅꯠꯇꯕ, ꯇꯣꯉꯥꯟꯕ ꯑꯃ, ꯑꯩꯅ ꯀꯤꯖꯕ ꯃꯤꯅꯣꯛ ꯑꯃ꯫ ꯃꯨꯚꯤ ꯌꯦꯡꯁꯤ ꯍꯥꯏꯗꯅ ꯇꯤꯀꯦꯠ ꯄꯨꯟꯅ ꯀꯛꯂꯒ ꯍꯣꯜꯗ ꯆꯪꯃꯤꯟꯅꯔꯛꯏ꯫ ꯁꯤꯠ ꯄꯔꯦꯡ ꯐꯝꯕ ꯍꯧꯔꯛꯄꯗ ꯗꯥꯏꯅꯥꯒ ꯆꯟꯕꯤꯒ ꯊꯪꯅꯩ꯫ ꯃꯊꯪ ꯋꯥꯡꯂꯦꯟ, ꯃꯊꯪ ꯑꯩ, ꯃꯊꯪꯗꯅ ꯌꯥꯝꯕꯨꯡ꯫ ꯐꯤꯜꯝ ꯍꯧꯔꯝꯗꯥꯏ ꯃꯌꯥꯝ ꯈꯔ ꯈꯔ ꯂꯥꯡꯅꯔꯝꯕꯗꯨ ꯄꯨꯝꯆꯤꯛ ꯆꯤꯛꯈ꯭ꯔꯦ꯫ ꯁꯨꯞꯅꯒꯤ ꯏꯁꯀ꯭ꯔꯤꯟꯗ ꯊꯣꯛꯂꯤꯕ ꯄꯤꯛꯆꯔ ꯑꯃꯗꯤ ꯈꯣꯟꯖꯦꯜ ꯑꯗꯨ ꯈꯛꯇ ꯍꯣꯜ ꯑꯗꯨ ꯅꯤꯜꯂꯤ꯫ ꯉꯁꯤꯅ ꯑꯍꯥꯟꯕ ꯅꯠꯇꯦ ꯑꯁꯨꯝꯅ ꯍꯣꯜꯗ ꯐꯝꯃꯤꯟꯅꯕ, ꯃꯨꯚꯤ ꯌꯦꯡꯃꯤꯟꯅꯕ ꯑꯁꯤ꯫ ꯃꯃꯥꯡꯗꯁꯨ ꯍꯟꯖꯤꯟ ꯍꯟꯖꯤꯟ ꯀꯌꯥꯔꯛꯅꯣ ꯑꯁꯨꯝꯅ ꯐꯝꯈꯤꯕ꯫ ꯑꯗꯨꯕꯨ ꯃꯥꯟꯅꯗ꯭ꯔꯦ꯫ ꯉꯁꯤꯒꯤ ꯑꯁꯤꯅ ꯇꯣꯉꯥꯟꯕꯅꯤ꯫ "ꯊꯣꯏꯕꯤ!" ꯈꯣꯟꯖꯦꯜ ꯇꯞꯅ ꯀꯧꯔꯛꯏ, ꯍꯥꯏꯐꯦꯠ ꯑꯩꯉꯣꯟꯂꯣꯝꯗ ꯃꯀꯣꯛ ꯅꯣꯟꯊꯔꯗꯨꯅ꯫ ꯉꯁꯥꯏ ꯍꯦꯛ ꯊꯦꯡꯅꯕꯗꯒꯤ ꯑꯁꯨꯝꯅ ꯀꯧꯗ꯭ꯔꯤ, ꯑꯩꯕꯨ ꯀꯧꯗ꯭ꯔꯤ꯫ "ꯀꯩ ꯍꯥꯏꯒꯦ?" "ꯆꯟꯕꯤꯁꯦ ꯊꯕꯛ ꯏꯪꯈꯥꯡ ꯍꯩꯇꯕꯅꯦ꯫ ꯅꯕꯥꯅꯤ ꯅꯨꯡꯉꯥꯏꯒꯗ꯭ꯔꯣ?" "ꯀꯩꯁꯨ ꯀꯥꯏꯗꯦꯗ, ꯊꯕꯛ ꯌꯥꯝꯗꯧꯕꯁꯨ ꯅꯠꯇꯦ꯫" "ꯐꯔꯦ ꯑꯗꯨꯗꯤ, ꯋꯤꯛ ꯑꯃꯔꯣꯝꯁꯦ ꯂꯩꯃꯤꯟꯅꯔꯣ꯫ ꯅꯨꯡꯉꯥꯏꯇ꯭ꯔꯁꯨ ꯍꯦꯛ ꯍꯥꯏꯔꯛꯑꯣ ꯑꯩꯉꯣꯟꯗ꯫" ꯄꯥꯎꯈꯨꯝꯗꯨꯒ ꯂꯣꯏꯅꯅ ꯑꯩ ꯍꯥꯏꯐꯦꯠ ꯑꯣꯟꯊꯣꯛꯇꯨꯅ ꯃꯥꯕꯨ ꯌꯦꯡꯂꯨꯏ꯫ ꯃꯍꯧꯁꯥꯒꯨꯝ ꯃꯥꯒꯤ ꯍꯦꯛ ꯌꯦꯡꯕꯗ ꯄꯨꯛꯅꯤꯡ ꯋꯥꯈꯜ ꯏꯪꯊꯍꯟꯕ ꯉꯝꯕ ꯃꯥꯏꯊꯣꯡ ꯑꯗꯣ꯫ ꯃꯃꯥꯡꯗ ꯑꯁꯨꯝꯅ ꯏꯅꯛ ꯅꯛꯅ ꯐꯝꯂꯗꯨꯅ ꯋꯥꯔꯤ ꯑꯃꯗꯤ ꯁꯥꯈꯤ꯫ "ꯊꯣꯏꯕꯤ, ꯁꯨꯃꯥꯏꯅ ꯃꯨꯚꯤ ꯌꯦꯡꯕꯁꯦ ꯅꯨꯡꯉꯥꯏ꯫ ꯑꯃꯨꯛꯁꯨ ꯍꯣꯜꯗꯒꯤ ꯊꯣꯔꯛꯂꯒ ꯅꯨꯡꯗꯥꯡ ꯊꯦꯡꯂꯛꯄꯗ ꯑꯆꯤꯛꯄ ꯂꯝꯕꯤꯗ ꯅꯪꯒ ꯑꯩꯒ ꯆꯠꯃꯤꯟꯅꯕꯁꯨ ꯅꯨꯡꯉꯥꯏ꯫ ꯑꯗꯨꯒꯨꯝꯕ ꯑꯆꯤꯛꯄ ꯂꯝꯕꯦꯜꯗꯨꯗꯅꯦ, ꯑꯩꯅ ꯑꯔꯨ ꯑꯔꯨꯕ ꯋꯥꯔꯤ ꯃꯌꯥꯝ ꯑꯃ ꯄꯨꯊꯣꯛꯂꯒ ꯁꯥꯕ, ꯅꯪꯅ ꯑꯔꯊ ꯈꯪꯗꯦ ꯍꯥꯏꯗꯅ ꯅꯤꯡꯉꯥꯏ ꯇꯧꯗꯨꯅ ꯁꯥꯎꯕ꯫ ꯑꯗꯨꯁꯨ ꯅꯨꯡꯉꯥꯏꯕ꯭ꯔꯥ, ꯌꯥꯝꯕꯨꯡ?" ꯑꯩ ꯈꯣꯟꯖꯦꯜ ꯇꯞꯂꯤ ꯇꯞꯂꯤ ꯍꯣꯜ ꯃꯅꯨꯡꯗꯨꯗ ꯆꯤꯔꯣꯜ ꯇꯧꯗꯨꯅ ꯈꯨꯝꯃꯤ꯫ ꯃꯥꯁꯨ ꯆꯤꯔꯣꯜ ꯇꯧꯅ ꯈꯨꯝꯂꯛꯏ, "ꯌꯥꯝ ꯅꯨꯡꯉꯥꯏ꯫" "ꯑꯩꯕꯨ ꯂꯛꯅꯗꯨꯅ ꯁꯥꯎꯍꯟꯕꯗꯨꯔꯥ ꯅꯠꯇ꯭ꯔꯒ ꯑꯩꯒ ꯆꯠꯃꯤꯟꯅꯕꯗꯨꯔ ꯅꯨꯡꯉꯥꯏꯔꯤꯕꯗꯣ?" ꯄꯥꯎꯈꯨꯝꯗꯤ ꯄꯤꯔꯛꯇꯦ꯫ ꯑꯗꯨꯒꯤ ꯃꯍꯨꯠ ꯈꯣꯟꯖꯦꯜ ꯇꯞꯂꯤ ꯇꯞꯂꯤ ꯅꯣꯛꯊꯣꯔꯛꯏ꯫ ꯑꯩꯅ ꯃꯨꯟꯅ ꯌꯦꯡꯗꯨꯅ ꯂꯩꯕꯗꯨꯗ ꯇꯞꯂꯞ ꯈꯨꯝꯂꯛꯏ, "ꯅꯪꯕꯨ ꯁꯥꯎꯍꯟꯕꯗꯨꯅꯤ ꯑꯩꯅ ꯄꯥꯝꯂꯤꯕꯁꯤꯅ꯫" ꯈꯨꯝꯂꯛꯂꯤꯕꯗꯨ ꯊꯑꯣꯏꯅ ꯂꯛꯅꯔꯤꯅꯤ ꯈꯪꯂꯕꯁꯨ, ꯑꯩ ꯈꯨꯠꯁꯤꯅ ꯂꯥꯝꯂꯒ ꯃꯥꯒꯤ ꯃꯈꯨꯠ ꯈꯨꯗꯥꯡꯗ ꯈꯨꯖꯤꯟꯅ ꯁꯤꯛꯂꯨꯏ꯫ ꯃꯤꯀꯨꯞ ꯑꯗꯨꯗ ꯃꯥꯒꯤ ꯃꯈꯨꯠ ꯅꯥꯝꯃꯅ ꯂꯥꯝꯃꯛꯇꯨꯅ ꯑꯩꯒꯤ ꯈꯨꯠ ꯑꯗꯨ ꯄꯨꯂꯞ ꯐꯥꯖꯤꯜꯂꯒ ꯃꯥꯒꯤ ꯇꯝꯄꯥꯛꯇ ꯊꯝꯃꯤ, ꯅꯥꯟꯊꯣꯛꯄ ꯉꯝꯍꯟꯗꯅ꯫ "ꯌꯥꯝꯕꯨꯡ, ꯊꯥꯗꯣꯛꯎ꯫" "ꯇꯨꯃꯤꯟ ꯂꯩꯌꯨ꯫" "ꯐꯝꯕ ꯅꯨꯡꯉꯥꯏꯇꯦ ꯍꯥꯏꯕ꯫" "ꯈꯨꯠꯅ ꯐꯝꯕ꯭ꯔꯣ ꯅꯨꯡꯉꯥꯏꯇꯦꯕꯣ?" "ꯑꯁ, ꯀꯔꯤꯅꯣ ꯌꯥꯝꯕꯨꯡ, ꯌꯥꯝ ꯇꯥꯅꯤꯡꯗꯦ꯫" "ꯌꯥꯝ ꯂꯦꯡꯒꯅꯨ, ꯁꯤꯅꯦꯃꯥ ꯌꯦꯡꯐꯝ ꯈꯪꯗꯦ꯫" "ꯑꯦ, ꯑꯩꯅ ꯀꯩꯗꯧꯔꯗꯅ?" ꯃꯤꯀꯨꯞꯇꯨꯗ ꯑꯩꯉꯣꯟꯂꯣꯝꯗ ꯑꯣꯟꯁꯤꯜꯂꯒ ꯇꯞꯅ ꯍꯥꯏꯔꯛꯏ, "ꯂꯦꯡꯒꯅꯨ꯫" ꯃꯥꯕꯨ ꯌꯦꯡꯅ ꯌꯦꯡꯅ ꯈꯦꯠꯅꯕ ꯃꯁꯛ ꯑꯁꯨꯝ ꯎꯕꯁꯨ ꯍꯦꯜꯂꯛꯏ꯫ ꯃꯇꯝꯗꯨꯗ ꯎꯠꯈꯤꯕ ꯃꯑꯣꯡ, ꯑꯗꯨꯒ ꯉꯁꯤ ꯍꯧꯖꯤꯛ ꯎꯠꯂꯤꯕ ꯃꯑꯣꯡ, ꯈꯦꯠꯅꯐꯝꯁꯨ ꯊꯣꯛꯏ꯫ ꯀꯥꯞꯂꯤꯕ ꯐꯤꯜꯝ ꯁ꯭ꯀ꯭ꯔꯤꯟꯗꯨꯗꯁꯨ ꯌꯦꯡꯗꯦ, ꯅꯣꯟꯊꯗꯨꯅ ꯇꯨꯃꯤꯟꯅ ꯐꯝꯂꯤ꯫ ꯃꯈꯨꯠ ꯑꯅꯤꯅ ꯑꯃꯒ ꯑꯃꯒ ꯈꯨꯠꯁꯥ ꯀꯔꯟ ꯂꯣꯟꯅꯗꯨꯅ ꯇꯝꯄꯥꯛꯇ ꯊꯝꯂꯗꯨꯅ꯫ ꯑꯁꯨꯛ ꯅꯛꯅ ꯏꯅꯥꯛꯇ ꯐꯝꯂꯤꯕ ꯅꯪꯁꯦ ꯀꯔꯤꯒꯤꯅꯣ ꯑꯁꯨꯛ ꯂꯥꯞꯂꯤꯕ? ꯗꯦꯜꯂꯤꯗ ꯂꯥꯛꯄ ꯅꯨꯃꯤꯠꯇ ꯐꯣꯟ ꯀꯣꯜ ꯁꯣꯏꯕꯒꯤ ꯋꯥꯗꯨꯁꯨ ꯑꯗꯨꯝ ꯄꯜꯂꯛꯇ꯭ꯔꯦ꯫ ꯑꯩꯅꯁꯨ ꯄꯜꯂꯨꯗ꯭ꯔꯦ꯫ ꯃꯃꯥꯡꯗ ꯂꯥꯡꯂꯦꯟꯒꯤ ꯂꯨꯍꯣꯡꯕ ꯅꯨꯃꯤꯠꯇ ꯊꯦꯡꯅꯈꯤꯕꯒꯤ ꯋꯥꯔꯤꯁꯨ ꯑꯩ ꯄꯨꯊꯣꯛꯂꯨꯗ꯭ꯔꯦ꯫ ꯑꯍꯤꯡ ꯑꯃ ꯑꯅꯥꯕ ꯍꯪꯂꯝꯕꯒꯤ ꯋꯥꯗꯨꯁꯨ ꯑꯗꯨꯃꯛ ꯀꯨꯞꯁꯤꯟꯈ꯭ꯔꯦ꯫ ꯑꯃꯨꯛꯇꯪ ꯊꯦꯡꯅꯔꯕꯗꯤ ꯈꯟꯅ ꯂꯥꯛꯄꯅꯤ꯫ ꯊꯦꯡꯅꯔꯕ ꯃꯤꯀꯨꯞꯁꯤꯗ ꯑꯩꯒꯤ ꯋꯥꯍꯩ ꯄꯨꯝꯕꯅ ꯑꯩꯕꯨ ꯃꯤꯔꯥꯏꯗꯨꯅ ꯍꯨꯟꯗꯣꯛꯂꯝꯂꯦ꯫ ꯌꯥꯝꯕꯨꯡ, ꯅꯪꯗꯤ ꯍꯣꯡꯂꯝꯗ꯭ꯔꯤ꯫ ꯍꯣꯡꯂꯝꯗꯕ ꯑꯁꯤꯅ ꯑꯩꯕꯨ ꯋꯥꯍꯜꯂꯦ꯫ ꯃꯇꯝ ꯅꯪꯅ ꯀꯔꯤꯒꯤꯅꯣ ꯑꯩꯒꯤ ꯌꯥꯝꯕꯨꯡꯕꯨ ꯍꯨꯟꯗꯣꯛꯇꯨꯅ ꯊꯝꯂꯝꯂꯤꯕ? ꯅꯪꯒꯤ ꯃꯥꯏꯀꯩ ꯍꯣꯡꯒꯟꯕ ꯏꯔꯩꯗ ꯃꯥꯕꯨꯁꯨ ꯄꯨꯕꯤꯌꯨ ꯁꯤꯟꯅꯈꯤꯕꯗꯥꯏ? ꯑꯍꯣꯡꯕ ꯅꯥꯏꯕ ꯇꯥꯏꯕꯪꯗ ꯅꯪꯗꯤ ꯀꯔꯤꯒꯤ ꯍꯣꯡꯂꯝꯗꯦ? ꯀꯔꯝꯕ ꯄꯨꯛꯅꯤꯡꯒꯤ ꯅꯥꯄꯜꯅ ꯑꯩꯒꯤ ꯃꯥꯏꯀꯩ ꯌꯦꯡꯂꯝꯗꯦ? ꯑꯍꯣꯡꯕ ꯅꯥꯏꯕ ꯇꯥꯏꯕꯪꯗ ꯅꯪꯗꯤ ꯀꯔꯤꯒꯤ ꯍꯣꯡꯂꯝꯗꯦ?